ꯀꯣꯂꯦꯖꯇ ꯃꯍꯩ ꯇꯝꯕ ꯅꯨꯄꯥꯃꯆꯥ ꯑꯃ ꯀꯤꯗꯅꯦꯞ ꯇꯧꯕꯗ ꯆꯦꯟꯅꯕꯅꯤ ꯍꯥꯏꯕ ꯃꯤꯑꯣꯏ ꯅꯤꯄꯥꯟ ꯅꯣꯡꯃꯩꯒ ꯀꯣꯟꯅꯅ ꯏꯝꯐꯥꯜ ꯋꯦꯁ ꯗꯤꯁꯇ꯭ꯔꯤꯛ ꯄꯨꯂꯤꯁꯅ ꯐꯥꯒꯠꯄ ꯉꯝꯂꯦ ꯍꯥꯏꯔꯤ꯫ ꯄꯨꯂꯤꯁꯅ ꯐꯥꯔꯕ ꯃꯤꯑꯣꯏꯁꯤꯡ ꯑꯗꯨ ꯈ꯭ꯋꯥꯏꯔꯥꯛꯄꯝ ꯔꯥꯖꯦꯟ, ꯁꯨꯈꯥꯝ ꯖꯦꯝꯁ, ꯃꯣꯏꯔꯥꯡꯊꯦꯝ ꯑꯃꯔꯖꯤꯠ, ꯇꯥꯎꯔꯦꯝ ꯔꯣꯍꯤꯠ, ꯀꯛꯌꯦꯟ ꯄꯥꯏꯕꯝ ꯍꯦꯝꯖꯤꯠ, ꯁꯟꯗꯥꯝ ꯔꯣꯃꯦꯟ, ꯈꯥꯒꯦꯝꯕꯝ ꯗꯌꯥꯅꯟꯗ ꯑꯃꯁꯨꯡ ꯁꯔꯨꯡꯕꯝ ꯎꯃꯥꯅꯟꯗꯅꯤ꯫ ꯏꯝꯄꯦꯛ ꯅ꯭ꯌꯨꯁꯅ ꯐꯪꯕ ꯄꯥꯎꯗ, ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯉꯥꯏꯈꯣꯡ ꯁꯤꯐꯥꯏꯗꯒꯤ ꯂꯥꯏꯁ꯭ꯔꯝ ꯁ꯭ꯌꯥꯝꯆꯥꯟ ꯀꯧꯕ ꯃꯤꯑꯣꯏ ꯑꯃꯅ ꯃꯍꯥꯛꯀꯤ ꯃꯆꯥꯅꯨꯄꯥ ꯆꯤꯡꯂꯦꯟꯕꯨ ꯉꯔꯥꯡ DM college of ꯁꯥꯏꯟꯁꯀꯤ ꯕꯣꯏꯖ ꯍꯣꯁꯇꯦꯜꯗꯒꯤ ꯐꯥꯈ꯭ꯔꯦ ꯍꯥꯏꯅ ꯏꯝꯐꯥꯜ ꯄꯨꯂꯤꯁ ꯁ꯭ꯇꯦꯁꯟꯗ ꯋꯥꯀꯠꯂꯛꯈꯤ ꯍꯥꯏꯔꯤ꯫ ꯋꯥꯀꯠ ꯑꯗꯨꯒꯤ ꯃꯇꯨꯡ ꯏꯟꯅ ꯏꯝꯐꯥꯜ ꯋꯦꯁ ꯗꯤꯁꯇ꯭ꯔꯤꯛ ꯄꯨꯂꯤꯁꯅ ꯍꯥꯏꯔꯤꯕ ꯃꯤꯑꯣꯏꯁꯤꯡ ꯑꯁꯤꯒꯤ ꯈꯣꯡꯒꯨꯜ ꯂꯤꯕ ꯍꯧꯗꯨꯅ ꯏꯝꯐꯥꯜ ꯋꯦꯁꯀꯤ ꯋꯥꯡꯒꯣꯏ ꯄꯨꯂꯤꯁ ꯁ꯭ꯇꯦꯁꯟꯅ ꯀꯣꯟꯕ ꯌꯨꯝꯅꯥꯝ ꯍꯨꯏꯗ꯭ꯔꯣꯝꯗ ꯊꯤꯕ ꯍꯨꯝꯕꯒꯤ ꯊꯕꯛ ꯆꯠꯊꯕꯗ ꯉꯁꯤ ꯅꯣꯡꯉꯥꯜꯂꯝꯗꯥꯏ ꯔꯦꯁꯀ꯭ꯌꯨ ꯇꯧꯕ ꯉꯝꯈꯤ꯫ ꯅꯨꯄꯥꯃꯆꯥ ꯑꯗꯨ ꯔꯦꯁꯀ꯭ꯌꯨ ꯇꯧꯕꯗ ꯅꯠꯇꯅ ꯊꯤꯕ ꯍꯨꯝꯕ ꯑꯗꯨꯗ ꯍꯥꯏꯔꯤꯕ ꯃꯤꯑꯣꯏꯁꯤꯡ ꯑꯁꯤ ꯐꯥꯒꯠꯄ ꯉꯝꯈꯤꯕꯅꯤ ꯍꯥꯏꯔꯤ꯫ ꯅꯥꯀꯜ ꯑꯃꯔꯣꯝꯗ ꯄꯨꯂꯤꯁꯅ ꯐꯥꯒꯠꯂꯕ ꯃꯤꯑꯣꯏꯁꯤꯡ ꯑꯗꯨ ꯊꯥꯗꯣꯛꯀꯗꯕꯅꯤ ꯍꯥꯏꯗꯨꯅ ꯌꯥꯝꯂꯕ ꯃꯩꯔꯥ ꯄꯥꯏꯕꯤꯁꯤꯡꯅ ꯏꯝꯐꯥꯜ ꯄꯨꯂꯤꯁ ꯁ꯭ꯇꯦꯁꯟ ꯃꯃꯥꯡꯗ ꯊꯣꯝꯖꯤꯟꯈꯤ꯫ ꯃꯩꯔꯥ ꯄꯥꯏꯕꯤꯁꯤꯡꯅ ꯊꯣꯝꯖꯤꯜꯂꯛꯄ ꯑꯗꯨꯗ ꯄꯥꯝꯗꯕ ꯊꯧꯗꯣꯛꯁꯤꯡ ꯊꯣꯛꯇꯅꯕ ꯄꯨꯂꯤꯁꯅ ꯉꯥꯛ ꯁꯦꯟꯕꯒꯤ ꯊꯕꯛ ꯆꯠꯊꯈꯤ꯫ ꯊꯧꯗꯣꯛ ꯑꯁꯤꯒꯤ ꯃꯇꯥꯡꯗ ꯏꯝꯐꯥꯜ ꯋꯦꯁ ꯗꯤꯁꯇ꯭ꯔꯤꯛ ꯄꯨꯂꯤꯁꯅ ꯃꯩꯔꯥ ꯄꯥꯏꯕꯤꯁꯤꯡꯒꯤ ꯃꯔꯛꯇꯒꯤ ꯃꯤꯑꯣꯏ 10 ꯈꯟꯒꯠꯂꯒ SPꯒ ꯎꯅꯈꯤ꯫ ꯍꯤꯔꯝ ꯑꯁꯤꯒ ꯃꯔꯤ ꯂꯩꯅꯅ ꯃꯩꯔꯥ ꯄꯥꯏꯕꯤꯁꯤꯡꯅ ꯐꯣꯡꯗꯣꯔꯛꯄꯒꯤ ꯃꯇꯨꯡ ꯏꯟꯅ ꯄꯨꯂꯤꯁꯅ ꯐꯥꯒꯠꯂꯕ ꯃꯤꯑꯣꯏꯁꯤꯡ ꯑꯁꯤ ꯈꯨꯜ ꯉꯥꯛꯇꯨꯅ ꯂꯩꯕ ꯃꯤꯑꯣꯏ ꯉꯥꯛꯇꯅꯤ꯫ ꯉꯔꯥꯡ ꯃꯤꯑꯣꯏ ꯅꯤꯄꯥꯟ ꯑꯁꯤꯅ ꯈꯨꯜ ꯉꯥꯛꯄꯒꯤ ꯆꯠꯄ ꯃꯇꯝꯗ ꯄꯨꯂꯤꯁꯅ ꯃꯔꯥꯜ ꯄꯤꯁꯤꯟꯗꯨꯅ ꯐꯥꯒꯠꯈꯤꯕꯅꯤ ꯍꯥꯏꯔꯤ꯫ ꯉꯔꯥꯡ ꯑꯩꯈꯣꯏꯒꯤ ꯁꯤꯒꯤ ꯄꯨꯂꯤꯁꯀꯤ ꯃꯣꯏ ꯀꯩꯅꯣ ꯀꯥꯡꯕꯨꯅ ꯑꯩꯈꯣꯏꯒꯤ ꯂꯝ ꯈꯨꯟ ꯉꯥꯛꯄ ꯆꯠꯂꯨꯕ ꯑꯉꯥꯡ ꯈꯔ ꯐꯥꯏꯌꯦꯅ ꯄꯥꯎꯁꯦ ꯍꯥꯏꯌꯦꯕꯀꯣ꯫ ꯑꯩꯈꯣꯏ ꯍꯥꯎꯔꯕꯤ, ꯁꯥꯃꯔꯧ, ꯃꯣꯏ ꯑꯉꯥꯡ ꯈꯔꯗꯤ ꯌꯥꯎꯕ, ꯂꯝꯗꯤ ꯑꯩ ꯑꯌꯥꯝꯕ ꯈꯪꯗ꯭ꯔꯦ꯫ ꯃꯈꯣꯏꯒꯤ ꯆꯪꯁꯜꯂꯨꯕꯅꯤ꯫ ꯑꯗꯣ ꯃꯣꯏ ꯀꯔꯤꯝꯇ ꯑꯔꯥꯟ ꯑꯍꯨꯏ ꯑꯝꯇ ꯇꯧꯗꯅ ꯃꯣꯏꯒꯤ ꯀꯨꯏꯗꯕꯤꯗ ꯑꯩꯈꯣꯏꯒꯤ ꯊꯥꯗꯣꯛꯅꯕ ꯇꯧꯔꯒꯦꯅ ꯍꯥꯏꯍꯧꯋꯤ꯫ ꯊꯥꯗꯣꯛꯄꯒꯤ ꯃꯔꯝꯁꯦ ꯃꯈꯣꯏꯅ ꯍꯥꯏꯕꯁꯦ ꯑꯩꯈꯣꯏꯅꯗꯤ ꯌꯥꯝꯅ ꯑꯉꯥꯡꯁꯦ ꯈꯨꯟ ꯉꯥꯛꯄ ꯉꯥꯛꯇꯅꯤ, ꯃꯣꯏ ꯂꯥꯜꯍꯧꯕ ꯀꯩꯗꯧꯕ ꯑꯝꯇ ꯅꯠꯇꯦ꯫ ꯑꯗꯨꯅ ꯏꯔꯝꯗꯝꯁꯤ ꯉꯥꯛꯄ ꯆꯠꯈꯤꯕ ꯑꯩꯈꯣꯏ ꯈꯨꯟꯖꯥ ꯉꯥꯛꯇꯅꯤ꯫ ꯑꯩꯈꯣꯏ ꯀꯦꯁꯁꯦ FIR ꯆꯟꯕꯤꯒꯅꯨ ꯈꯣꯠꯄꯤꯒꯅꯨ ꯍꯥꯏꯕꯅꯤ꯫ ꯑꯗꯨꯕꯨ ꯃꯣꯏꯅ ꯍꯥꯏꯔꯛꯏꯁꯦ FIRꯗꯤ ꯆꯟꯕ, ꯀꯣꯔꯠꯇꯒꯤ ꯇꯧꯔꯒ ꯎꯀꯤꯜ ꯑꯃ ꯇꯧꯔ ꯕꯦꯟ ꯇꯧꯔ ꯁꯠꯄ ꯍꯥꯏꯅ ꯍꯥꯏꯌꯣ꯫